ꯏꯟꯗꯤꯌꯥ ꯑꯃꯁꯨꯡ ꯄꯥꯀꯤꯁꯇꯥꯟꯒꯤ ꯍꯧꯖꯤꯛ ꯁꯣꯛꯅꯔꯤꯕ ꯂꯥꯟ ꯑꯁꯤꯒꯤ ꯍꯧꯖꯤꯛ ꯍꯧꯖꯤꯛ ꯐꯪꯕ ꯃꯔꯨꯑꯣꯏꯕ ꯑꯞꯗꯦꯠ ꯈꯔ ꯊꯝꯖꯒꯦ꯫ ꯔꯥꯖꯧꯔꯤꯒꯤ ꯑꯦꯗꯤꯁꯅꯦꯜ ꯗꯦꯄꯨꯇꯤ ꯀꯃꯤꯁꯅꯔ ꯔꯥꯖꯀꯨꯃꯥꯔ ꯊꯞꯄ ꯄꯥꯀꯤꯁꯇꯥꯟꯅ ꯀꯥꯞꯁꯤꯜꯂꯛꯈꯤꯕ ꯕꯣꯝꯅ ꯄꯥꯟꯗꯨꯅ ꯁꯣꯛꯈꯤꯕ ꯑꯗꯨ ꯂꯩꯈꯤꯗ꯭ꯔꯦ ꯍꯥꯏꯅ ꯍꯤꯟꯗꯨꯁꯇꯥꯟ ꯇꯥꯏꯝꯅ ꯑꯞꯗꯦꯠ ꯇꯧꯕꯤꯔꯤ꯫ ꯑꯗꯨꯒ ꯍꯧꯖꯤꯛ ꯍꯧꯖꯤꯛ ꯐꯪꯕ ꯌꯥꯝꯅ ꯃꯔꯨꯑꯣꯏꯕ ꯑꯞꯗꯦꯠ ꯑꯃꯅ, ꯆꯥꯏꯅꯥꯅ ꯁꯥꯕ CH-4 UCAV ꯄꯥꯀꯤꯁꯇꯥꯟꯅ ꯑꯩꯈꯣꯏꯒꯤ ꯁ꯭ꯔꯤꯅꯒꯔꯗ ꯄꯥꯏꯁꯤꯜꯍꯜꯂꯛꯄꯗꯒꯤ ꯑꯩꯈꯣꯏꯒꯤ ꯏꯟꯗꯤꯌꯥꯒꯤ ꯏꯟꯗꯤꯖꯤꯅꯁ ꯑꯥꯀꯥꯁ SAM ꯁꯤꯁꯇꯦꯝꯅ ꯁꯣꯠ ꯗꯥꯎꯟ ꯇꯧꯈ꯭ꯔꯦ, ꯀꯥꯞꯊꯈ꯭ꯔꯦ ꯍꯥꯏꯅ ꯑꯞꯗꯦꯠ ꯇꯧꯕꯤꯔꯤ꯫ ꯑꯗꯨꯒ ꯃꯊꯪꯒꯤ ꯑꯞꯗꯦꯠ ꯑꯁꯤꯅ, ꯄꯟꯖꯥꯕ ꯐꯦꯔꯣꯖꯄꯨꯔꯒꯤ ꯌꯨꯝꯂꯛꯇ ꯄꯥꯀꯤꯁꯇꯥꯟꯒꯤ ꯗ꯭ꯔꯣꯟ ꯇꯥꯁꯤꯜꯂꯛꯄꯗꯒꯤ ꯃꯤꯑꯣꯏ ꯑꯍꯨꯝ ꯁꯣꯛꯂꯦ ꯍꯥꯏꯔꯤ꯫ ꯏꯟꯗꯤꯌꯥꯅ ꯃꯈꯥ ꯇꯥꯅ ꯄꯥꯀꯤꯁꯇꯥꯟꯗ ꯗ꯭ꯔꯣꯟ ꯁꯤꯖꯤꯟꯅꯗꯨꯅ ꯂꯥꯟꯗꯥꯈ꯭ꯔꯦ꯫ ꯏꯟꯗꯤꯌꯥꯅ ꯄꯥꯀꯤꯁꯇꯥꯟꯒꯤ ꯉꯝꯈꯩ ꯂꯥꯟꯁꯤꯟꯗꯨꯅ ꯍꯧꯈꯤꯕ ꯌꯨꯝꯁꯀꯩꯁ ꯅꯨꯃꯤꯠꯇ ꯑꯀꯟꯕ ꯃꯑꯣꯡꯗ ꯂꯥꯟꯗꯥ ꯆꯠꯊꯈ꯭ꯔꯕ ꯃꯇꯨꯡꯗ, ꯉꯁꯤ ꯑꯉꯟꯕ ꯑꯌꯨꯛꯇ ꯑꯃꯨꯛ ꯍꯟꯅ ꯃꯄꯥꯡꯒꯜ ꯀꯜꯂꯕ ꯗ꯭ꯔꯣꯟꯁꯤꯡ ꯁꯤꯖꯤꯟꯅꯗꯨꯅ ꯄꯥꯀꯤꯁꯇꯥꯟꯒꯤ ꯃꯊꯛꯇ ꯂꯥꯟꯗꯥꯔꯛꯈ꯭ꯔꯦ ꯍꯥꯏꯅ ꯄꯥꯀꯤꯁꯇꯥꯟ ꯂꯩꯉꯥꯛꯀꯤ ꯁꯣꯔꯁ ꯑꯃꯅ ꯐꯣꯡꯗꯣꯔꯛꯂꯤ꯫ ꯏꯟꯗꯤꯌꯥꯅ ꯆꯠꯊꯔꯛꯈꯤꯕ ꯗ꯭ꯔꯣꯟꯒꯤ ꯂꯥꯟꯗꯥ ꯑꯗꯨꯗ ꯀꯌꯥ ꯌꯥꯝꯅ ꯑꯀꯥꯏ ꯑꯇꯣꯏ ꯊꯣꯛꯍꯟꯈ꯭ꯔꯕꯒꯦ ꯍꯥꯏꯕꯗꯨ ꯆꯞ ꯆꯥꯅ ꯐꯣꯡꯗꯣꯔꯛꯈꯤꯗ꯭ꯔꯕꯁꯨ, ꯏꯟꯗꯤꯌꯥꯅ ꯂꯥꯟꯗꯥꯕꯗ ꯁꯤꯖꯤꯟꯅꯕ ꯗ꯭ꯔꯣꯟ ꯑꯃ ꯄꯥꯀꯤꯁꯇꯥꯟ ꯂꯥꯟꯃꯤꯁꯤꯡꯅ ꯀꯥꯞꯊꯕ ꯉꯝꯈ꯭ꯔꯦ ꯍꯥꯏꯔꯤ꯫ ꯍꯧꯈꯤꯕ ꯌꯨꯝꯁꯀꯩꯁꯗꯒꯤ ꯅꯥꯀꯜ ꯑꯅꯤꯒꯤ ꯃꯔꯛꯇ ꯈꯨꯠ ꯊꯣꯛꯅꯗꯨꯅ ꯆꯥꯎꯅ ꯎꯪꯈꯠꯅꯔꯤꯉꯩ ꯆꯩꯔꯛ ꯑꯁꯤꯗ ꯂꯩꯕꯥꯛ ꯑꯅꯤꯅ ꯑꯃꯅ ꯑꯃꯒꯤ ꯃꯊꯛꯇ ꯂꯦꯞꯇꯅ ꯂꯥꯟꯗꯥ ꯆꯠꯊꯔꯤ ꯍꯥꯏꯅ ꯃꯔꯥꯜ ꯁꯤꯡꯅꯔꯛꯂꯤ꯫ ꯏꯟꯗꯤꯌꯥ ꯂꯥꯟꯃꯤꯒꯤ ꯃꯥꯏꯀꯩꯗꯒꯤ ꯉꯁꯤ ꯐꯣꯡꯗꯣꯔꯛꯈꯤꯕ ꯋꯥꯔꯣꯜ ꯑꯃꯗ ꯄꯥꯀꯤꯁꯇꯥꯟꯒꯤ ꯗ꯭ꯔꯣꯟ ꯑꯃꯁꯨꯡ ꯑꯇꯣꯞꯄ ꯁꯛꯇꯤ ꯂꯩꯔꯕ ꯈꯨꯠꯂꯥꯏꯁꯤꯡꯅ ꯂꯩꯕꯥꯛ ꯑꯅꯤꯒꯤ ꯉꯝꯈꯩ ꯄꯨꯟꯕ ꯃꯐꯝꯁꯤꯡꯗ ꯉꯔꯥꯡ ꯅꯨꯃꯤꯗꯥꯡ ꯑꯊꯦꯡꯕꯗ ꯀꯌꯥꯔꯛ ꯍꯟꯅ ꯂꯥꯟꯗꯥꯔꯛꯈꯤ ꯍꯥꯏꯔꯤ꯫ ꯄꯥꯀꯤꯁꯇꯥꯟꯅ ꯂꯥꯟꯗꯥꯔꯛꯈꯤꯕ ꯑꯗꯨ ꯏꯟꯗꯤꯌꯥꯒꯤ ꯃꯥꯏꯀꯩꯗꯒꯤꯁꯨ ꯃꯄꯨꯡ ꯐꯥꯅ ꯄꯥꯎꯈꯨꯝ ꯄꯤꯈꯤ꯫ ꯉꯁꯤ ꯏꯟꯗꯤꯌꯥꯒꯤ ꯂꯥꯟꯃꯤꯁꯤꯡꯅ ꯗ꯭ꯔꯣꯟ ꯁꯤꯖꯤꯟꯅꯗꯨꯅ ꯄꯥꯀꯤꯁꯇꯥꯟꯗ ꯂꯥꯟꯗꯥꯔꯛꯈꯤꯕ ꯑꯗꯨ ꯄꯥꯀꯤꯁꯇꯥꯟꯅ ꯗꯤꯄ꯭ꯂꯣꯃꯦꯁꯤꯒꯤ ꯌꯥꯀꯥ ꯌꯦꯡꯗꯨꯅ ꯍꯧꯖꯤꯛ ꯐꯥꯎꯕ ꯈꯨꯠ ꯍꯟꯗ꯭ꯔꯤ ꯍꯥꯏꯅ ꯄꯥꯀꯤꯁꯇꯥꯟꯒꯤ ꯃꯥꯏꯀꯩꯗꯒꯤ ꯐꯣꯡꯗꯣꯔꯛꯂꯤ꯫ ꯄꯥꯀꯤꯁꯇꯥꯟꯅ ꯏꯟꯗꯤꯌꯥꯒꯤ ꯗ꯭ꯔꯣꯟꯒꯤ ꯄꯥꯎꯈꯨꯝ ꯍꯧꯖꯤꯛ ꯐꯥꯎꯕ ꯄꯤꯗꯅ ꯈꯥꯡꯂꯤꯕ ꯑꯁꯤ ꯗꯤꯄ꯭ꯂꯣꯃꯦꯁꯤꯒꯤ ꯑꯆꯧꯕ ꯋꯥꯐꯝ ꯑꯃ ꯀꯟꯕꯅꯤ ꯍꯥꯏꯔꯤ꯫ ꯄꯥꯀꯤꯁꯇꯥꯟ ꯂꯩꯉꯥꯛꯀꯤ ꯃꯥꯏꯀꯩꯗꯒꯤ ꯐꯣꯡꯗꯣꯔꯛꯂꯤ꯫ ꯄꯥꯀꯤꯁꯇꯥꯟꯅ ꯏꯟꯗꯤꯌꯥꯒꯤ ꯗ꯭ꯔꯣꯟꯒꯤ ꯄꯥꯎꯈꯨꯝ ꯑꯗꯨ ꯃꯈꯣꯏꯒꯤ ꯃꯄꯥꯡ ꯑꯣꯏꯔꯤꯕ ꯂꯩꯕꯥꯛꯁꯤꯡꯅ ꯗꯤꯄ꯭ꯂꯣꯃꯦꯁꯤꯒꯤ ꯋꯥꯔꯣꯜ ꯐꯣꯡꯗꯣꯔꯛꯇ꯭ꯔꯤꯕ ꯐꯥꯎꯕ ꯈꯨꯠ ꯍꯟꯗꯅꯕꯒꯤ ꯐꯤꯔꯦꯞ ꯂꯧꯔꯤ ꯍꯥꯏꯅ ꯄꯥꯀꯤꯁꯇꯥꯟ ꯂꯩꯉꯥꯛꯅ ꯊꯝꯂꯛꯄꯒ ꯂꯣꯏꯅꯅ ꯑꯣꯏꯔꯛꯂꯤꯕ ꯐꯤꯕꯝ ꯑꯁꯤꯗ US, Saudi Arabia ꯑꯃꯁꯨꯡ ꯑꯇꯣꯞꯄ ꯂꯩꯕꯥꯛꯁꯤꯡꯅ ꯂꯩꯕꯥꯛ ꯑꯅꯤꯒꯤ ꯃꯔꯛꯇ ꯂꯩꯔꯤꯕ ꯎꯪꯈꯠꯅꯕ ꯑꯁꯤ ꯂꯦꯞꯅꯕ ꯐꯣꯡꯗꯣꯛꯅꯔꯛꯂꯤ꯫ ꯉꯔꯥꯡ ꯄꯥꯀꯤꯁꯇꯥꯟꯒꯤ ꯃꯤꯂꯤꯇꯔꯤꯅ ꯃꯄꯥꯡꯒꯜ ꯀꯜꯂꯕ ꯈꯨꯠꯂꯥꯏꯁꯤꯡ ꯁꯤꯖꯤꯟꯅꯗꯨꯅ ꯏꯟꯗꯤꯌꯥꯒꯤ ꯃꯐꯝ 15 ꯑꯃꯁꯨꯡ ꯏꯟꯗꯤꯌꯥꯅ ꯂꯩꯉꯥꯛꯄ ꯀꯥꯁꯃꯤꯔꯗ ꯂꯥꯟꯗꯥ ꯆꯠꯊꯔꯛꯈꯤ ꯍꯥꯏꯔꯤ꯫ ꯏꯟꯗꯤꯌꯥꯅ ꯁꯤꯔꯛꯂꯤꯕ ꯃꯔꯥꯜꯁꯤꯡ ꯑꯁꯤ ꯁꯦꯝꯖꯤꯟ ꯁꯥꯖꯤꯟꯕ ꯑꯃꯁꯨꯡ ꯌꯨꯝꯐꯝ ꯌꯥꯎꯗꯕ ꯅꯣꯛꯅꯤꯡꯕ ꯋꯥꯅꯤ ꯍꯥꯏꯅ ꯄꯥꯀꯤꯁꯇꯥꯟ ꯂꯥꯟꯃꯤꯒꯤ ꯋꯥꯉꯥꯡꯂꯣꯏ ꯑꯍꯃꯗ ꯁꯔꯤꯐ ꯆꯧꯙꯨꯔꯤꯅ ꯐꯣꯡꯗꯣꯔꯛꯂꯤ꯫ IC 814 ꯍꯥꯏꯖꯦꯀꯤꯡꯒꯤ ꯃꯥꯁꯇꯔ ꯃꯥꯏꯟ ꯑꯕꯗꯨꯜ ꯔꯥꯎꯐ ꯍꯥꯠꯈ꯭ꯔꯦ, BJP꯫ ꯀꯨꯝꯖꯥ 1999ꯗ ꯏꯟꯗꯤꯌꯥꯟ ꯑꯦꯌꯔꯂꯥꯏꯟꯁꯀꯤ ꯑꯦꯌꯔꯀ꯭ꯔꯥꯐ IC 814ꯕꯨ ꯇꯦꯔꯣꯔꯤꯁꯠꯁꯤꯡꯅ ꯍꯥꯏꯖꯦꯛ ꯇꯧꯈꯤꯕ ꯊꯧꯗꯣꯛ ꯑꯗꯨꯒꯤ ꯃꯥꯁꯇꯔ ꯃꯥꯏꯟ ꯑꯣꯏꯈꯤꯕ ꯖꯥꯏꯁ-ꯏ-ꯃꯣꯍꯝꯃꯗ, JDMꯒꯤ ꯆꯤꯐ ꯃꯥꯁꯨꯗ ꯑꯖꯍꯔꯒꯤ ꯃꯆꯤꯟ ꯃꯅꯥꯎ ꯑꯣꯏꯔꯤꯕ ꯋꯥꯟꯇꯦꯗ ꯇꯦꯔꯣꯔꯤꯁꯠ ꯑꯕꯗꯨꯜ ꯔꯥꯎꯐ ꯏꯟꯗꯤꯌꯥꯅ ꯆꯠꯊꯔꯤꯕ ꯑꯣꯄꯔꯦꯁꯟ ꯁꯤꯟꯗꯨꯔ ꯑꯁꯤꯗ ꯍꯥꯠꯄ ꯉꯝꯈ꯭ꯔꯦ ꯍꯥꯏꯅ ꯁꯦꯟꯇꯔ ꯂꯩꯉꯥꯛ ꯄꯥꯏꯔꯤꯕ BJPꯅ ꯐꯣꯡꯗꯣꯛꯈ꯭ꯔꯦ꯫ BJPꯅ ꯍꯥꯏ, ꯑꯣꯄꯔꯦꯁꯟ ꯁꯤꯟꯗꯨꯔꯗ ꯑꯕꯗꯨꯜ ꯔꯥꯎꯐ ꯌꯥꯎꯅ JEM chief ꯃꯥꯁꯨꯗ ꯑꯖꯍꯔꯒꯤ ꯏꯃꯨꯡ ꯃꯅꯨꯡꯒꯤ ꯃꯤꯑꯣꯏ 14ꯁꯨ ꯍꯥꯠꯄ ꯉꯝꯈꯤ꯫ BJPꯅ ꯐꯣꯡꯗꯣꯛꯈꯤꯕ ꯋꯥꯐꯝꯁꯤꯡ ꯑꯁꯤ ꯑꯆꯨꯝꯕꯅꯤ ꯍꯥꯏꯅ ꯏꯟꯗꯤꯌꯟ ꯑꯥꯔꯝ ꯐꯣꯔꯁ ꯅꯠꯇ꯭ꯔꯒ ꯁꯦꯟꯇꯔ ꯂꯩꯉꯥꯛꯀꯤ ꯃꯥꯏꯀꯩꯗꯒꯤꯗꯤ ꯑꯣꯐꯤꯁꯤꯌꯦꯜ ꯑꯣꯏꯕ ꯋꯥꯌꯦꯜ ꯊꯣꯔꯛꯈꯤꯗ꯭ꯔꯤ꯫ ꯐꯣꯔꯦꯟ ꯁꯦꯀ꯭ꯔꯦꯇꯔꯤ ꯕꯤꯀ꯭ꯔꯝ ꯃꯤꯁ꯭ꯔꯤꯅ ꯋꯥꯟꯇꯦꯗ ꯇꯦꯔꯣꯔꯤꯁꯠ ꯑꯕꯗꯨꯜ ꯔꯥꯎꯐꯀꯤ ꯃꯤꯁꯤꯒꯤ ꯃꯇꯥꯡꯗ ꯃꯤꯌꯥꯝꯅ ꯆꯃꯝꯅꯕ ꯄꯣꯛꯂꯤꯕꯁꯦ ꯑꯊꯨꯕꯗ ꯂꯩꯉꯥꯛꯇꯒꯤ ꯑꯁꯦꯡꯕ ꯋꯥꯔꯣꯜ ꯊꯣꯛꯇꯨꯅ ꯆꯃꯝꯅꯕ ꯀꯣꯛꯍꯜꯂꯒꯅꯤ ꯍꯥꯏꯈꯤ꯫ ꯋꯥꯟꯇꯦꯗ ꯇꯦꯔꯣꯔꯤꯁꯠ ꯑꯕꯗꯨꯜ ꯔꯥꯎꯐ ꯑꯁꯤ ꯀꯨꯝꯖꯥ 2002ꯗ ꯋꯥꯜ ꯁ꯭ꯇ꯭ꯔꯤꯠ ꯖꯔꯅꯦꯜꯒꯤ ꯄꯥꯎꯃꯤ ꯗꯥꯅꯤꯌꯦꯜ ꯄꯔꯂꯥꯕꯨ ꯐꯥꯕ ꯑꯃꯁꯨꯡ ꯇꯝꯊꯤꯅ ꯍꯥꯠꯇꯣꯛꯂꯝꯕꯒꯤ ꯊꯧꯗꯣꯛꯇ ꯆꯦꯟꯅꯕ ꯃꯤꯁꯛꯅꯤ꯫ ꯃꯥꯂꯦꯝꯒꯤ ꯂꯩꯕꯥꯛ ꯀꯌꯥꯅ ꯇꯦꯔꯣꯔꯤꯁꯠꯅꯤ ꯍꯥꯏꯅ ꯂꯥꯎꯊꯣꯛꯈ꯭ꯔꯕ ꯑꯕꯗꯨꯜ ꯔꯥꯎꯐ ꯑꯁꯤ ꯖꯝꯃꯨ ꯑꯦꯟ ꯀꯥꯁꯃꯤꯔꯗ ꯆꯠꯊꯔꯛꯄ ꯇꯦꯔꯔ ꯁ꯭ꯇ꯭ꯔꯥꯏꯛ ꯀꯌꯥꯗ ꯆꯦꯟꯅꯕ ꯑꯃꯁꯨꯡ ꯇꯦꯔꯔ ꯁ꯭ꯇ꯭ꯔꯥꯏꯛꯁꯤꯡ ꯑꯁꯤ ꯄ꯭ꯂꯥꯟ ꯇꯧꯕꯗ ꯑꯆꯧꯕ ꯊꯧꯗꯥꯡ ꯂꯧꯕ ꯃꯤꯁꯛꯅꯤ꯫ ꯌꯨꯅꯥꯏꯇꯦꯗ ꯁ꯭ꯇꯦꯠꯁꯅꯁꯨ ꯑꯕꯗꯨꯜ ꯔꯥꯎꯐꯅ ꯄꯥꯀꯤꯁꯇꯥꯟꯒꯤ ꯃꯤꯑꯣꯏꯁꯤꯡꯕꯨ ꯇꯦꯔꯣꯔꯤꯖꯝꯒ ꯃꯔꯤ ꯂꯩꯅꯕ ꯊꯕꯛ ꯊꯧꯔꯝꯁꯤꯡꯗ ꯌꯥꯎꯍꯟꯅꯕꯒꯤꯗꯃꯛ ꯄ꯭ꯔꯣꯄꯦꯒꯦꯟꯗꯥ ꯁꯟꯗꯣꯛꯏ ꯍꯥꯏꯅ ꯐꯣꯡꯗꯣꯛꯈꯤꯕ ꯂꯩꯈ꯭ꯔꯦ꯫ ꯁꯦꯟꯇꯔꯅ ꯑꯥꯔꯃꯤ ꯆꯤꯐꯇ ꯇꯦꯔꯤꯇꯣꯔꯤꯌꯦꯜ ꯑꯥꯔꯃꯤ ꯀꯧꯈꯠꯄ ꯉꯝꯕꯒꯤ ꯄꯋꯥꯔ ꯁꯤꯟꯅꯈ꯭ꯔꯦ꯫ ꯁꯦꯟꯇꯔ ꯂꯩꯉꯥꯛꯅ ꯉꯁꯤ chief of army staff general Upendra ꯗ꯭ꯋꯤꯕꯦꯗꯤꯗ ꯂꯩꯕꯥꯛ ꯑꯁꯤꯒꯤ ꯁꯦꯀꯦꯟ ꯂꯥꯏꯟ ꯑꯣꯐ ꯗꯤꯐꯦꯟꯁꯅꯤ ꯍꯥꯏꯔꯤꯕ ꯇꯦꯔꯤꯇꯣꯔꯤꯌꯦꯜ ꯑꯥꯔꯃꯤꯕꯨ ꯀꯧꯈꯠꯅꯤꯡꯕ ꯃꯇꯝꯗ ꯀꯧꯈꯠꯄ ꯉꯝꯕꯒꯤ ꯄꯋꯥꯔ ꯈꯨꯠꯁꯤꯟꯅꯈ꯭ꯔꯦ꯫ ꯏꯟꯗꯤꯌꯥ ꯑꯃꯁꯨꯡ ꯄꯥꯀꯤꯁꯇꯥꯟꯒꯤ ꯎꯪꯈꯠꯅꯕ ꯍꯦꯟꯒꯠꯂꯛꯄꯒ ꯂꯣꯏꯅꯅ ꯀꯨꯝꯖꯥ 1948ꯀꯤ ꯇꯦꯔꯤꯇꯣꯔꯤꯌꯦꯜ ꯑꯥꯔꯃꯤ ꯔꯨꯜꯒꯤ ꯔꯨꯜ 33ꯅ ꯄꯤꯕ ꯄꯋꯥꯔ ꯃꯇꯨꯡ ꯏꯟꯅ ꯁꯦꯟꯇꯔꯅ ꯈꯣꯡꯊꯥꯡ ꯑꯁꯤ ꯂꯧꯈꯤꯕꯅꯤ꯫ ꯁꯦꯟꯇꯔ ꯂꯩꯉꯥꯛꯅ ꯇꯦꯔꯤꯇꯣꯔꯤꯌꯦꯜ ꯑꯥꯔꯃꯤꯒꯤ ꯈꯨꯠꯊꯥꯡꯗ ꯏꯟꯗꯤꯌꯟ ꯑꯥꯔꯃꯤꯒꯤ ꯇꯣꯉꯥꯟ ꯇꯣꯉꯥꯟꯕ ꯀꯃꯥꯟꯁꯤꯡꯒꯤ ꯔꯤꯒꯨꯂꯔ ꯐꯣꯔꯁꯄꯨ ꯁꯧꯒꯠꯅꯕ ꯑꯃꯗꯤ ꯁꯄ꯭ꯂꯤꯃꯦꯟꯠ ꯇꯧꯅꯕ ꯄꯥꯟꯗꯝ ꯊꯝꯂꯤ꯫ ꯃꯤꯅꯤꯁꯇ꯭ꯔꯤ ꯑꯣꯐ ꯗꯤꯐꯦꯟꯁꯅ ꯐꯣꯡꯗꯣꯛꯈꯤꯕꯗ, 32ꯁꯨꯕ ꯇꯦꯔꯤꯇꯣꯔꯤꯌꯦꯜ ꯑꯥꯔꯃꯤ ꯏꯟꯐꯦꯟꯇ꯭ꯔꯤ ꯕꯇꯥꯂꯤꯌꯟꯁꯤꯡꯗꯒꯤ ꯏꯟꯗꯤꯌꯟ ꯑꯥꯔꯃꯤꯅ ꯏꯟꯐꯦꯟꯇ꯭ꯔꯤ ꯀꯧꯈꯠꯂꯛꯄ ꯌꯥꯏ꯫ ꯀꯧꯈꯠꯂꯛꯀꯗꯧꯔꯤꯕ ꯇꯦꯔꯤꯇꯣꯔꯤꯌꯦꯜ ꯑꯥꯔꯃꯤꯒꯤ ꯏꯟꯐꯦꯟꯇ꯭ꯔꯤꯁꯤꯡ ꯑꯗꯨ ꯃꯔꯨꯑꯣꯏꯕ ꯃꯤꯂꯤꯇꯔꯤ ꯖꯣꯟꯁꯤꯡ, ꯃꯃꯤꯡ ꯑꯣꯏꯅ ꯁꯥꯎꯗꯔꯟ, ꯏꯁꯇꯔꯟ, ꯋꯦꯁꯇꯔꯟ, ꯁꯦꯟꯇ꯭ꯔꯦꯜ, ꯅꯣꯔꯗꯔꯟ ꯑꯃꯗꯤ ꯁꯥꯎꯊ ꯋꯦꯁꯇꯔꯟ ꯀꯃꯥꯟꯁꯤꯡꯗ ꯗꯤꯄ꯭ꯂꯣꯏ ꯇꯧꯔꯛꯄ ꯌꯥꯏ꯫ ꯃꯁꯤꯗ ꯅꯠꯇꯅ ꯃꯈꯣꯏ Andaman and Nicobar and the Army Training Command, ARTRAꯒꯤꯗꯁꯨ deploy ꯇꯧꯔꯛꯄ ꯌꯥꯏ ꯍꯥꯏꯔꯤ꯫ ꯏꯟꯗꯤꯌꯥꯒꯤ ꯇꯦꯔꯤꯇꯣꯔꯤꯌꯦꯜ ꯑꯥꯔꯃꯤ ꯑꯁꯤ ꯔꯤꯒꯨꯂꯔ ꯑꯥꯔꯃꯤꯗ ꯁꯦꯀꯦꯟꯗꯔꯤ ꯐꯣꯔꯁꯀꯤ ꯔꯦꯁꯄꯣꯟꯁꯤꯕꯤꯂꯤꯇꯤ ꯂꯧꯕꯒꯤꯗꯃꯛ ꯈꯪꯅꯗꯨꯅ ꯂꯥꯛꯈꯤꯕꯅꯤ꯫ ꯇꯦꯔꯤꯇꯣꯔꯤꯌꯦꯜ ꯑꯥꯔꯃꯤꯗ ꯅꯦꯁꯅꯦꯜ ꯏꯃꯔꯖꯦꯟꯁꯤ ꯑꯃꯁꯨꯡ ꯏꯟꯇꯔꯅꯦꯜ ꯁꯦꯀ꯭ꯌꯨꯔꯤꯇꯤ ꯗ꯭ꯌꯨꯇꯤꯒꯤꯗꯃꯛ ꯃꯤꯂꯤꯇꯔꯤ ꯇ꯭ꯔꯦꯅꯤꯡ ꯂꯣꯏꯁꯤꯜꯂꯕ ꯚꯣꯂꯟꯇꯤꯌꯔ ꯀꯌꯥ ꯌꯥꯎꯔꯤ꯫ ꯆꯨꯔꯥꯆꯥꯟꯗꯄꯨꯔ RSSꯀꯤ ꯃꯦꯗꯤꯌꯥ ꯆꯤꯐꯀꯤ ꯃꯤꯐꯝ꯫ ꯍꯧꯖꯤꯛ ꯆꯨꯔꯥꯆꯥꯟꯗꯄꯨꯔꯒꯤ ꯈꯣꯡꯆꯠꯇ ꯂꯩꯔꯤꯕ ꯔꯥꯁꯇ꯭ꯔꯤꯌꯥ ꯁ꯭ꯋꯌꯝ ꯁꯦꯕꯥ ꯁꯪꯘ, RSSꯀꯤ ꯃꯦꯗꯤꯌꯥ ꯆꯤꯐ ꯄ꯭ꯔꯗꯤꯁ ꯌꯣꯖꯤꯅ ꯉꯁꯤ ꯅꯨꯡꯊꯤꯜ ꯆꯨꯔꯥꯆꯥꯟꯗꯄꯨꯔ ꯗꯤꯁꯇ꯭ꯔꯤꯛ ꯍꯦꯗꯀ꯭ꯋꯥꯔꯇꯔꯗ ꯂꯩꯕ ꯖꯣꯃꯤ ꯀꯥꯎꯟꯁꯤꯜꯒꯤ ꯑꯣꯐꯤꯁꯇ ꯆꯨꯔꯥꯆꯥꯟꯗꯄꯨꯔꯗ ꯂꯩꯕ ꯇꯣꯉꯥꯟ ꯇꯣꯉꯥꯟꯕ ꯕꯤꯖꯤꯅꯦꯁ ꯀꯝꯃ꯭ꯌꯨꯅꯤꯇꯤꯒꯤ ꯃꯤꯍꯨꯠꯁꯤꯡ ꯌꯥꯎꯅ CSOꯒꯤ ꯃꯤꯍꯨꯠꯁꯤꯡꯒ ꯃꯤꯐꯝ ꯄꯥꯡꯊꯣꯛꯈ꯭ꯔꯦ ꯍꯥꯏꯔꯤ꯫ ꯃꯦ 3, 2023ꯗꯒꯤ ꯍꯧꯔꯛꯇꯨꯅ ꯆꯠꯊꯔꯛꯂꯤꯕ ꯀꯥꯡꯂꯨꯞ ꯃꯁꯦꯜꯒꯤ ꯏꯔꯥꯡꯗ ꯌꯨꯝꯐꯝ ꯑꯣꯏꯈꯤꯕ ꯃꯤꯐꯝ ꯑꯁꯤꯗ ꯏꯔꯥꯡ ꯑꯁꯤꯕꯨ ꯂꯥꯏꯅꯤꯡ ꯈꯦꯟꯅꯕꯒꯤ ꯑꯃꯁꯨꯡ ꯐꯨꯔꯨꯞ ꯑꯃꯅ ꯑꯃꯕꯨ ꯇꯨꯝꯅ ꯃꯥꯡꯍꯟꯅꯕ ꯍꯣꯠꯅꯕꯅꯤ ꯍꯥꯏꯅ ꯂꯥꯟꯅ ꯁꯟꯗꯣꯔꯛꯅꯔꯛꯄꯒꯤ ꯃꯥꯌꯣꯛꯇ ꯄꯨꯊꯣꯛꯇꯨꯅ ꯈꯟꯅꯈꯤ ꯍꯥꯏꯔꯤ꯫ ꯑꯗꯨꯒ ꯂꯥꯟꯖꯦꯟꯅꯗꯨꯅ ꯔꯤꯂꯤꯐ ꯀꯦꯝꯞꯁꯤꯡꯗ ꯆꯪꯖꯐꯝ ꯂꯧꯔꯤꯕ ꯃꯤꯑꯣꯏꯁꯤꯡꯒꯤ ꯃꯇꯥꯡꯗꯁꯨ ꯈꯟꯅꯕꯒ ꯂꯣꯏꯅꯅ ꯆꯨꯔꯥꯆꯥꯟꯗꯄꯨꯔꯗ ꯕꯦꯁ ꯇꯧꯕ CSOꯁꯤꯡꯒꯤ ꯃꯥꯏꯀꯩꯗꯒꯤꯗꯤ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯃꯔꯝ ꯆꯥꯏ ꯍꯥꯏꯕ ꯋꯥꯐꯝ ꯄꯨꯈꯠꯅꯔꯛꯈꯤ ꯍꯥꯏꯔꯤ꯫ ZRA ꯑꯃꯁꯨꯡ ꯆꯨꯔꯥꯆꯥꯟꯗꯄꯨꯔꯗ ꯕꯦꯁ ꯇꯧꯕ ꯀꯨꯀꯤ-ꯖꯣ ꯅꯥꯔꯀꯣ ꯇꯦꯔꯣꯔꯤꯁꯠꯁꯤꯡꯅ ꯁꯦꯜ ꯄꯤꯕ ꯂꯦꯞꯀꯗꯕꯅꯤ, KCP꯫ Kangleipak communist party, KCP, polit bureau standing ꯀꯃꯤꯇꯤꯒꯤ Secretary Information and Public Relation M ꯄꯨꯟꯁꯤꯕ ꯃꯩꯇꯩꯅ ꯊꯣꯔꯛꯄ ꯆꯦꯔꯣꯜ ꯑꯃꯗ, MD ꯈꯥꯂꯤꯗꯅ ꯂꯨꯆꯤꯡꯕ ꯈꯨꯠꯄꯨꯅ ꯖꯣꯃꯤ ꯔꯤꯚꯣꯂꯨꯁꯅꯔꯤ ꯑꯥꯔꯃꯤ, ZRA, ꯑꯃꯁꯨꯡ ꯆꯨꯔꯥꯆꯥꯟꯗꯄꯨꯔꯗ ꯕꯦꯁ ꯇꯧꯕ ꯀꯨꯀꯤ-ꯖꯣ ꯅꯥꯔꯀꯣ ꯇꯦꯔꯣꯔꯤꯁꯠꯁꯤꯡꯗ ꯂꯂꯣꯟ ꯏꯇꯤꯛ ꯇꯧꯕ ꯑꯃꯁꯨꯡ ꯄꯣꯠ ꯆꯩ ꯄꯨꯊꯣꯛ ꯄꯨꯁꯤꯟ ꯇꯧꯕꯒꯤ ꯃꯤꯡꯗ ꯁꯦꯜ ꯄꯤꯕ ꯂꯦꯞꯀꯗꯕꯅꯤ, ꯅꯠꯇ꯭ꯔꯒꯅ ꯊꯧꯑꯣꯡ ꯑꯁꯤ ꯆꯠꯊꯈꯤꯕꯒꯤꯗꯃꯛ ꯆꯞ ꯆꯥꯕ ꯃꯍꯩ ꯐꯪꯒꯗꯕꯅꯤ ꯍꯥꯏꯔꯤ꯫ ꯆꯦꯔꯣꯜ ꯑꯁꯤꯅ ꯍꯥꯏ, ꯀ꯭ꯋꯥꯛꯊꯥꯗꯒꯤ ꯃꯁꯥꯁꯨ ꯃꯧꯂꯨꯕꯤ ꯑꯃ ꯑꯣꯏꯔꯤꯕ MD ꯈꯥꯂꯤꯗꯅ ꯂꯨꯆꯤꯡꯕ ꯈꯨꯠꯄꯨꯅ ꯑꯌꯥꯝꯕ ꯆꯥꯡꯗ ꯀ꯭ꯋꯥ ꯃꯅꯥ, ꯃꯤꯊꯥꯄꯇꯤ ꯑꯃꯁꯨꯡ ꯍꯛꯆꯥꯡ ꯁꯣꯛꯅꯤꯡꯉꯥꯏ ꯑꯣꯏꯕ ꯄꯣꯠꯂꯝꯁꯤꯡ, ꯃꯔꯨꯑꯣꯏꯅ ꯍꯤꯗꯥꯛ ꯃꯅꯥꯒꯤ ꯄꯣꯠꯂꯝꯁꯤꯡ ꯁꯤꯜꯆꯔꯗꯒꯤ ꯏꯝꯐꯥꯜ ꯐꯥꯎꯕ ꯑꯃꯁꯨꯡ ꯑꯇꯣꯞꯄ ꯇꯝꯄꯥꯛꯀꯤ ꯗꯤꯁꯇ꯭ꯔꯤꯛꯁꯤꯡꯗ ꯆꯨꯔꯥꯆꯥꯟꯗꯄꯨꯔ ꯐꯥꯎꯔꯒ ꯄꯨꯁꯤꯜꯂꯛꯂꯦ ꯍꯥꯏꯕꯒꯤ ꯂꯤꯈꯨꯟ ꯐꯪꯕ ꯉꯝꯂꯦ꯫ ꯄꯥꯔꯇꯤꯅ ꯐꯪꯕ ꯄꯥꯎꯒꯤ ꯃꯇꯨꯡ ꯏꯟꯅ ꯊꯕꯛ ꯊꯧꯔꯝꯁꯤꯡ ꯑꯁꯤ ꯁꯨ ꯇꯧꯅꯔꯤꯕ ꯑꯃꯁꯨꯡ ꯃꯔꯥꯜ ꯂꯩꯖꯗ꯭ꯔꯕ ꯃꯤꯇꯩꯒꯤ ꯅꯨꯄꯤ ꯑꯉꯥꯡ ꯌꯥꯎꯅ ꯃꯤꯑꯣꯏ ꯀꯌꯥ ꯍꯥꯠꯄꯗ ꯍꯛꯊꯦꯡꯅꯅ ꯊꯧꯗꯥꯡ ꯂꯧꯈꯤꯕꯗ ꯅꯠꯇꯅ ꯆꯨꯔꯥꯆꯥꯟꯗꯄꯨꯔ ꯑꯃꯁꯨꯡ ꯃꯁꯤꯒꯤ ꯑꯀꯣꯏꯕꯗ ꯂꯩꯕ ꯃꯤꯇꯩꯒꯤ ꯌꯨꯝ ꯑꯃꯗꯤ ꯂꯟ ꯊꯨꯝꯁꯤꯡꯕꯨ ꯃꯩ ꯊꯥꯈꯤꯕ ZRAꯒꯤ ꯂꯧꯇꯨꯅꯗꯨꯅ ꯆꯠꯊꯕꯅꯤ ꯍꯥꯏꯕꯁꯨ ꯈꯪꯂꯦ꯫ ꯑꯗꯨꯒ MD ꯈꯂꯤꯅ ꯂꯨꯆꯤꯡꯕ ꯈꯨꯠꯄꯨ ꯑꯁꯤꯅ ꯊꯥ ꯈꯨꯗꯤꯡꯒꯤ ZRAꯗ ꯑꯃꯁꯨꯡ ꯑꯇꯣꯞꯄ ꯀꯨꯀꯤ-ꯖꯣ ꯅꯥꯔꯀꯣ ꯇꯦꯔꯣꯔꯤꯁꯠꯁꯤꯡ ꯍꯛꯆꯥꯡ ꯁꯣꯛꯅꯤꯡꯉꯥꯏ ꯑꯣꯏꯔꯕ ꯀ꯭ꯋꯥ ꯃꯅꯥꯁꯤꯡ ꯆꯨꯔꯥꯆꯥꯟꯄꯨꯔ ꯐꯥꯎꯗꯨꯅ ꯇꯝꯄꯥꯛꯀꯤ ꯗꯤꯁꯇ꯭ꯔꯤꯛꯁꯤꯡꯗ ꯄꯨꯁꯤꯜꯍꯜꯂꯛꯅꯕꯒꯤꯗꯃꯛ ꯂꯨꯄꯥ ꯂꯥꯈ ꯀꯌꯥꯒꯤ ꯁꯦꯟꯐꯝꯁꯤꯡ ꯄꯤꯔꯤ ꯍꯥꯏꯕꯁꯨ ꯈꯪꯂꯦ꯫ ꯍꯥꯏꯔꯤꯕ ꯁꯦꯟꯐꯝꯁꯤꯡ ꯑꯁꯤꯅ ꯃꯤꯑꯣꯏꯕꯒꯤ ꯃꯤꯅꯨꯡꯁꯤ ꯆꯦꯟꯗ꯭ꯔꯕ ꯀꯨꯀꯤ-ꯖꯣ ꯅꯥꯔꯀꯣ ꯇꯦꯔꯣꯔꯤꯁꯠꯁꯤꯡꯗ ꯑꯐꯕ ꯃꯈꯜꯒꯤ ꯈꯨꯠꯁꯨ ꯈꯨꯠꯂꯥꯏ ꯂꯩꯕꯗ ꯑꯃꯁꯨꯡ ꯈꯨꯠꯂꯥꯏ ꯄꯥꯏꯗꯕ ꯃꯤꯇꯩ ꯐꯨꯔꯨꯞꯇ ꯂꯥꯟꯗꯥꯗꯨꯅ ꯃꯅꯤꯄꯨꯔꯒꯤ ꯏꯪ ꯇꯞꯄ ꯑꯃꯁꯨꯡ ꯑꯃꯠꯇ ꯑꯣꯏꯕꯒꯤ ꯃꯁꯛ ꯊꯨꯒꯥꯏꯅꯕ ꯍꯣꯠꯅꯕꯗ ꯁꯤꯖꯤꯟꯅꯔꯦ ꯍꯥꯏꯕꯁꯤ ꯈꯪꯂꯦ꯫ ꯑꯗꯨꯒ MD ꯈꯂꯤꯅ ꯍꯥꯏꯔꯤꯕ ꯃꯤꯑꯣꯏ ꯑꯁꯤꯅ ꯃꯍꯥꯛꯀꯤ ꯈꯨꯠꯄꯨꯒ ꯃꯥꯟꯅꯗꯨꯅ ꯈꯪꯅ ꯑꯃꯁꯨꯡ ꯈꯪꯗꯅ ZRA ꯑꯃꯗꯤ ꯑꯇꯣꯞꯄ ꯀꯨꯀꯤ-ꯖꯣ ꯅꯥꯔꯀꯣ ꯇꯦꯔꯣꯔꯤꯁꯠꯁꯤꯡꯅ ꯐꯨꯔꯨꯞ ꯃꯁꯦꯜ ꯅꯨꯡꯁꯤꯅꯍꯟꯗꯅꯕ ꯑꯃꯁꯨꯡ ꯀꯪꯂꯩꯄꯥꯛꯀꯤ ꯑꯄꯨꯟꯕꯒꯤ ꯁꯛꯇꯝ ꯊꯨꯒꯥꯏꯅꯕ ꯍꯣꯠꯅꯕꯗ ꯁꯦꯜꯒꯤ ꯇꯦꯡꯕꯥꯡ ꯄꯤꯔꯛꯂꯤ꯫ ꯃꯔꯝ ꯑꯁꯤꯅ ꯍꯤꯔꯝ ꯑꯃꯠꯇꯗ ꯌꯥꯁꯤꯟꯅꯕ ꯄꯨꯔꯛꯂꯣꯏꯗꯕ ꯋꯥꯐꯝ ꯄꯥꯔꯇꯤꯒꯤ ꯃꯥꯏꯀꯩꯗꯒꯤ ꯐꯣꯡꯗꯣꯛꯂꯗꯨꯅ ZRA ꯑꯃꯁꯨꯡ ꯀꯨꯀꯤ-ꯖꯣ ꯅꯥꯔꯀꯣ ꯇꯦꯔꯣꯔꯤꯁꯠꯁꯤꯡꯗ ꯌꯥꯝꯂꯕ ꯁꯦꯟꯐꯝꯁꯤꯡ ꯄꯤꯕꯒꯤ ꯊꯕꯛ ꯈꯨꯗꯛꯇꯒꯤ ꯂꯦꯞꯀꯗꯕꯅꯤ꯫ MD Khalid ꯑꯃꯁꯨꯡ ꯃꯍꯥꯛꯀꯤ ꯃꯤꯑꯣꯏꯁꯤꯡꯒꯤ ꯃꯃꯤꯡ ꯃꯊꯥꯁꯤꯡ ꯃꯈꯣꯏꯒꯤ ꯂꯥꯏꯅꯤꯡ ꯑꯃꯁꯨꯡ ꯐꯨꯔꯨꯞꯀ ꯀꯣꯟꯅꯅ ꯄꯥꯔꯇꯤꯗ ꯂꯩꯔꯦ ꯍꯥꯏꯔꯗꯨꯅ ꯀꯅꯥꯒꯨꯝꯕꯁꯤꯡꯅ ꯀꯪꯂꯩꯄꯥꯛꯀꯤ ꯃꯥꯌꯣꯛꯇ ꯊꯕꯛ ꯆꯠꯊꯔꯛꯂꯤꯕ ꯃꯤꯑꯣꯏꯁꯤꯡ ꯑꯁꯤꯗ ꯃꯇꯦꯡ ꯄꯤꯔꯝꯂꯕꯗꯤ ꯃꯈꯣꯏꯒꯤ ꯃꯐꯝꯗꯁꯨ ꯁꯛ ꯃꯥꯏ ꯌꯦꯡꯂꯣꯏ ꯍꯥꯏꯔꯤ꯫ ꯃꯔꯝ ꯑꯁꯤꯅ ꯀꯪꯂꯩꯄꯥꯛꯀꯤ ꯃꯤꯌꯥꯝꯅꯁꯨ MD ꯈꯂꯤꯗꯅ ꯂꯨꯆꯤꯡꯕ ꯈꯨꯠꯄꯨꯅ ꯆꯨꯔꯥꯆꯥꯟꯄꯨꯔ ꯐꯥꯎꯗꯨꯅ ꯄꯨꯁꯤꯜꯂꯛꯂꯤꯕ ꯍꯛꯆꯥꯡ ꯁꯣꯛꯅꯤꯡꯉꯥꯏ ꯑꯣꯏꯔꯕ ꯄꯣꯠꯂꯝꯁꯤꯡ ꯑꯁꯤꯗꯒꯤ ꯂꯥꯞꯅ ꯂꯩꯕꯤꯌꯨ, ꯃꯔꯝꯗꯤ ꯑꯁꯤꯒꯨꯝꯕ ꯄꯣꯠꯂꯝꯁꯤꯡ ꯑꯁꯤ ꯂꯨꯄꯥ 100ꯗꯒꯤ ꯂꯩꯕ ꯃꯇꯝꯗ ꯂꯨꯄꯥ 20ꯗꯤ ZRA ꯑꯃꯁꯨꯡ ꯀꯨꯀꯤ-ꯖꯣ ꯅꯥꯔꯀꯣ ꯇꯦꯔꯣꯔꯤꯁꯠꯁꯤꯡꯒꯤ ꯈꯨꯠꯇ ꯌꯧꯏ ꯍꯥꯏꯔꯤ꯫ ꯃꯤꯌꯥꯝꯅꯁꯨ ꯃꯤꯠ ꯅꯥ ꯁꯤꯡꯅ ꯂꯩꯕꯤꯕꯒ ꯂꯣꯏꯅꯅ MD Khalid ꯑꯃꯁꯨꯡ ꯃꯍꯥꯛꯀ ꯂꯣꯏꯅꯕꯁꯤꯡꯒꯤ ꯃꯊꯛꯇ ꯃꯤꯌꯥꯝꯒꯤ ꯑꯣꯏꯕ ꯑꯀꯟꯕ ꯊꯕꯛꯁꯤꯡ ꯂꯧꯈꯠꯄꯤꯌꯨ ꯍꯥꯏꯔꯤ꯫ ꯂꯩꯉꯥꯛ ꯁꯦꯝꯅꯤꯡꯕ, ꯂꯩꯕꯥꯛ ꯀꯟꯅꯤꯡꯕ MLA ꯑꯃꯠꯇ ꯌꯥꯎꯔꯝꯗ꯭ꯔꯦ, PPAM꯫ ꯂꯩꯉꯥꯛ ꯁꯦꯝꯅꯤꯡꯕ, ꯂꯩꯕꯥꯛ ꯀꯟꯅꯤꯡꯕ ꯑꯃꯗꯤ ꯃꯤꯌꯥꯝꯒꯤ ꯈꯟꯕ MLA ꯑꯃꯠꯇ ꯌꯥꯎꯔꯝꯗ꯭ꯔꯦ ꯍꯥꯏꯅ ꯄꯤꯄꯜꯁ ꯄ꯭ꯔꯣꯒ꯭ꯔꯦꯁꯤꯚ ꯑꯦꯂꯥꯌꯟꯁ ꯃꯅꯤꯄꯨꯔ, PPAMꯅ ꯂꯝꯗꯝ ꯑꯁꯤꯒꯤ MLA 59ꯗ ꯃꯔꯥꯜ ꯁꯤꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ PPAMꯒꯤ ꯃꯦꯝꯕꯔ ꯑꯣꯏꯕꯇ ꯅꯠꯇꯅ ꯏꯃꯥꯒꯤ ꯃꯩꯔꯥꯒꯤ ꯄ꯭ꯔꯁꯤꯗꯦꯟꯠ ꯊꯣꯛꯆꯣꯝ ꯁꯨꯖꯥꯇꯥꯅ ꯍꯥꯏ, ꯃꯤꯇꯩ MLAꯁꯤꯡꯅ ꯃꯤꯇꯩ ꯃꯨꯠꯍꯟꯕꯅꯤ ꯍꯥꯏꯕꯗ ꯍꯥꯏꯃꯟꯕ ꯊꯣꯛꯂꯣꯏ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯃꯤꯌꯥꯝꯒꯤ ꯃꯤꯍꯨꯠꯁꯤꯡꯅ ꯂꯧꯒꯗꯕ ꯊꯧꯗꯥꯡ ꯂꯧꯔꯛꯇꯕ ꯑꯁꯤ ꯃꯤꯌꯥꯝꯒꯤ ꯂꯥꯏꯕꯛ ꯊꯤꯕꯅꯤ꯫ ꯂꯩꯉꯥꯛ ꯁꯦꯝꯕ ꯉꯝꯗꯕꯗꯒꯤ ꯁ꯭ꯇꯦꯠ ꯑꯁꯤꯗ ꯄ꯭ꯔꯁꯤꯗꯦꯟꯠ ꯔꯨꯜ ꯊꯝꯂꯤꯕ ꯑꯁꯤ ꯑꯊꯨꯕꯗ MLAꯁꯤꯡ ꯄꯨꯟꯁꯤꯟꯗꯨꯅ ꯆꯌꯣꯜ ꯑꯃꯒꯤ ꯃꯅꯨꯡꯗ ꯄꯣꯄꯨꯂꯔ ꯒꯚꯔꯟꯃꯦꯟꯠ ꯁꯦꯝꯅꯕ ꯏꯃꯥꯒꯤ ꯃꯩꯔꯥ ꯌꯥꯎꯅ ꯂꯝꯗꯝ ꯑꯁꯤꯒꯤ ꯇꯣꯉꯥꯟ ꯇꯣꯉꯥꯟꯕ ꯂꯨꯞ 16ꯅ ꯄꯨꯟꯁꯤꯜꯂꯒ ꯁꯦꯝꯈꯤꯕ PPAMꯅ ꯃꯇꯝ ꯊꯥꯈꯤꯕꯅꯤ, ꯑꯗꯨꯕꯨ ꯊꯕꯛꯇ ꯑꯣꯟꯊꯣꯔꯛꯇꯕꯗꯒꯤ MLAꯁꯤꯡꯒꯤ ꯃꯊꯛꯇ ꯁꯤꯒꯅꯦꯆꯔ ꯀꯦꯝꯄꯦꯟ ꯆꯠꯊꯈꯤ꯫ ꯀꯦꯝꯄꯦꯟ ꯑꯗꯨꯗ MLAꯁꯤꯡꯅ ꯄꯤꯔꯛꯈꯤꯕ ꯄꯥꯎꯈꯨꯝꯁꯤꯡ ꯄꯦꯟꯅꯤꯡꯉꯥꯏ ꯑꯣꯏꯗꯦ꯫ MLAꯁꯤꯡ ꯑꯁꯤ ꯂꯩꯉꯥꯛ ꯁꯦꯝꯅꯤꯡꯕ, ꯂꯩꯕꯥꯛ ꯀꯟꯅꯤꯡꯕ ꯑꯃꯗꯤ ꯃꯤꯌꯥꯝꯒꯤ ꯈꯟꯕ ꯑꯃꯠꯇ ꯌꯥꯎꯗꯦ ꯍꯥꯏꯅ ꯂꯧꯕ ꯌꯥꯏ꯫ ꯅꯥꯀꯜ ꯑꯃꯔꯣꯝꯗ MLA 21ꯅ ꯈꯨꯌꯦꯛ ꯄꯤꯗꯨꯅ ꯄ꯭ꯔꯥꯏꯝ ꯃꯤꯅꯤꯁꯇꯔ ꯑꯃꯗꯤ ꯌꯨꯅꯤꯌꯟ ꯍꯣꯝ ꯃꯤꯅꯤꯁꯇꯔꯗ ꯂꯩꯉꯥꯛ ꯁꯦꯝꯅꯕ ꯃꯦꯃꯣꯔꯦꯟꯗꯝ ꯄꯤꯁꯤꯟꯕ ꯑꯗꯨꯗꯤ ꯊꯥꯒꯠꯂꯤ, ꯑꯗꯨꯕꯨ ꯗ꯭ꯔꯥꯃꯥꯒꯤ ꯃꯑꯣꯡꯗ ꯇꯧꯈꯤꯕ ꯑꯗꯨꯗꯤ ꯅꯨꯡꯉꯥꯏꯇꯕ ꯐꯥꯎꯏ ꯍꯥꯏꯈꯤ꯫ ꯃꯍꯥꯛꯅ ꯃꯈꯥ ꯇꯥꯅ ꯍꯥꯏ, ꯁꯤꯒꯅꯦꯆꯔ ꯀꯦꯝꯄꯦꯟꯒꯤ ꯃꯅꯨꯡ ꯆꯟꯅ ꯆꯤꯡꯒꯤ MLA ꯑꯃꯒꯤ ꯃꯅꯥꯛꯇ ꯆꯠꯄꯗ MLAꯅ ꯐꯖꯗꯕ ꯑꯦꯇꯤꯆꯨꯠ ꯎꯠꯂꯛꯄ ꯑꯁꯤꯃꯛ ꯂꯥꯏꯕꯛ ꯊꯤꯕꯅꯤ꯫ ꯑꯣꯟꯅ ꯇꯩꯅꯕꯗ ꯂꯥꯛꯂꯤꯕ ꯃꯤꯌꯥꯝꯗ ꯑꯣꯟꯁꯤꯜꯂꯒ ꯄꯨꯂꯤꯁ ꯑꯣꯏꯅ ꯊꯥꯖꯤꯜꯂꯛꯄ ꯃꯤꯆꯝꯗ ꯄꯥꯝꯗꯕ ꯊꯧꯑꯣꯡ ꯀꯌꯥ ꯆꯠꯊꯔꯛꯄ ꯌꯥꯅꯤꯡꯗꯦ꯫ ꯀꯣꯡꯒ꯭ꯔꯦꯁꯀꯤ MLAꯁꯤꯡꯁꯨ ꯆꯞ ꯃꯥꯟꯅꯅ ꯑꯄꯨꯟꯕꯒꯤ ꯋꯥꯈꯜ ꯂꯩꯇꯕ ꯌꯥꯎꯏ ꯍꯥꯏꯅ ꯃꯍꯥꯛꯅ ꯄꯦꯟꯗꯕ ꯐꯣꯡꯗꯣꯛꯈꯤ꯫ ꯀꯔꯤꯒꯨꯝꯕ ꯊꯕꯛ ꯑꯃ ꯇꯧꯕꯗ ꯁꯦꯟꯇꯔꯒꯤ ꯌꯥꯀꯥ ꯌꯦꯡꯂꯒ ꯆꯠꯄ ꯇꯧꯕꯤꯒꯅꯨ꯫ ꯍꯧꯖꯤꯛ ꯂꯨꯔꯕ ꯃꯇꯝ ꯑꯁꯤꯗ ꯀꯔꯤ ꯊꯕꯛ ꯄꯥꯏꯈꯠꯈꯤꯗꯒꯦ, ꯀꯔꯤ ꯊꯧꯗꯥꯡ ꯂꯧꯈꯠꯁꯤꯒꯦ ꯈꯟꯅꯒꯗꯕ ꯃꯇꯝ ꯑꯁꯤꯗ ꯃꯆꯣꯏ ꯃꯆꯣꯏ ꯇꯥꯟꯅꯒꯗꯕ ꯅꯠꯇꯦ꯫ ꯃꯤꯇꯩꯒꯤ ꯏ ꯑꯣꯏꯔꯕꯗꯤ ꯃꯤꯌꯥꯝꯒꯤ ꯑꯋꯥꯕꯁꯤ ꯎꯕꯤꯔꯒ ꯊꯕꯛ ꯄꯥꯡꯊꯣꯛꯄ ꯆꯪꯏ꯫ ꯗ꯭ꯔꯥꯃꯥꯒꯤ ꯃꯇꯝ ꯅꯠꯇꯦ ꯍꯥꯏꯔꯗꯨꯅ ꯃꯅꯤꯄꯨꯔꯗ ꯍꯧꯖꯤꯛ ꯂꯩꯔꯤꯕ ꯄ꯭ꯔꯁꯤꯗꯦꯟꯠ ꯔꯨꯜ ꯑꯁꯤꯁꯨ ꯑꯆꯥꯟ ꯃꯤꯔꯥꯏ ꯅꯥꯏꯗꯅ ꯊꯕꯛ ꯄꯥꯡꯊꯣꯛꯍꯟꯅꯤꯡꯏ ꯍꯥꯏꯈꯤ꯫ ꯃꯃꯥꯒꯤ ꯄꯨꯛꯅꯨꯡꯗ ꯂꯩꯔꯤꯕ ꯑꯉꯥꯡꯕꯨ ꯅꯨꯄꯤ ꯅꯨꯄꯥ ꯈꯪꯗꯣꯛꯂꯒ ꯑꯦꯕꯣꯔꯁꯟ ꯇꯧꯕ ꯂꯣꯅ ꯌꯥꯗꯦ, ꯗꯥꯏꯔꯦꯛꯇꯔ꯫ ꯃꯃꯥꯒꯤ ꯄꯨꯛꯅꯨꯡꯗ ꯂꯩꯔꯤꯕ ꯑꯉꯥꯡꯕꯨ ꯑꯜꯇ꯭ꯔꯥꯁꯥꯎꯟꯗꯒꯤ ꯃꯇꯦꯡꯅ ꯅꯨꯄꯤ ꯅꯠꯇ꯭ꯔꯒ ꯅꯨꯄꯥ ꯈꯪꯗꯣꯛꯂꯕ ꯃꯇꯨꯡ ꯑꯉꯥꯡ ꯌꯩꯊꯕ ꯍꯥꯏꯕꯁꯤ ꯂꯣꯅ ꯌꯥꯗꯕ ꯊꯕꯛꯅꯤ ꯍꯥꯏꯅ ꯐꯦꯃꯤꯂꯤ ꯋꯦꯜꯐꯤꯌꯔ ꯁꯔꯚꯤꯁꯦꯁꯀꯤ ꯗꯥꯏꯔꯦꯛꯇꯔ ꯗꯥꯛꯇꯔ N ꯍꯦꯃꯟꯇꯀꯨꯃꯥꯔꯅ ꯐꯣꯡꯗꯣꯛꯂꯗꯨꯅ ultrasound machine ꯑꯣꯄꯔꯦꯇꯔꯁꯤꯡꯅꯁꯨ ethical integrity ꯉꯥꯛꯅ ꯊꯕꯛ ꯇꯧꯅꯕ ꯈꯪꯍꯟꯈ꯭ꯔꯦ꯫ ꯐꯦꯃꯤꯂꯤ ꯋꯦꯜꯐꯤꯌꯔ ꯁꯔꯚꯤꯁꯦꯁꯀꯤ ꯗꯥꯏꯔꯦꯛꯇꯔꯒꯤ ꯑꯣꯐꯤꯁ ꯆꯦꯝꯕꯔꯗ ꯉꯁꯤ ꯄꯥꯡꯊꯣꯛꯈꯤꯕ State Advisory Committee, SAC, State Appropriate Authority, SAA, ꯑꯃꯁꯨꯡ ꯁ꯭ꯇꯦꯠ PCPNDT ꯁꯦꯜ ꯃꯅꯤꯄꯨꯔꯒꯤ ꯑꯣꯏꯕ ꯖꯣꯏꯟꯠ ꯃꯤꯇꯤꯡ ꯑꯃ ꯉꯁꯤ ꯄꯥꯡꯊꯣꯛꯈ꯭ꯔꯦ꯫ PCPNDT Act, the Preconception and Prenatal Diagnostic Technique Prohibition of Sex Determinationꯕꯨ implementing ꯑꯃꯗꯤ ꯃꯣꯅꯤꯇꯔꯤꯡ ꯇꯧꯕꯒ ꯗꯥꯏꯇ ꯐꯦꯃꯤꯂꯤ ꯋꯦꯜꯐꯤꯌꯔ ꯗꯤꯄꯥꯔꯠꯃꯦꯟꯠ ꯃꯅꯤꯄꯨꯔꯅ ꯄꯨꯕꯅꯤ꯫ ꯖꯣꯏꯟꯠ ꯃꯤꯇꯤꯡ ꯑꯗꯨꯗ ꯋꯥ ꯉꯥꯡꯂꯗꯨꯅ ꯐꯦꯃꯤꯂꯤ ꯋꯦꯜꯐꯤꯌꯔ ꯁꯔꯚꯤꯁꯦꯁꯀꯤ ꯗꯥꯏꯔꯦꯛꯇꯔ ꯗꯥꯛꯇꯔ N ꯍꯦꯃꯟꯇꯀꯨꯃꯥꯔꯅ ꯑꯜꯇ꯭ꯔꯥꯁꯥꯎꯟ ꯍꯥꯏꯕꯁꯤ ꯃꯣꯗꯔꯟ ꯃꯦꯗꯤꯁꯤꯟꯗ ꯈ꯭ꯋꯥꯏꯗꯒꯤ ꯃꯔꯨ ꯑꯣꯏꯕ ꯃꯦꯆꯤꯟ ꯑꯃꯅꯤ꯫ ꯃꯦꯆꯤꯟ ꯑꯁꯤ ꯃꯔꯥꯡ ꯀꯥꯏꯅ ꯂꯩꯍꯟꯕ ꯑꯃꯗꯤ ꯃꯦꯟꯄꯥꯋꯔ ꯃꯇꯤꯛ ꯆꯥꯅ ꯂꯩꯍꯟꯕ ꯍꯥꯏꯕꯁꯤ ꯌꯥꯝꯅ ꯗꯔꯀꯥꯔ ꯑꯣꯏ꯫ ꯃꯁꯤꯅ ꯍꯛꯆꯥꯡ ꯃꯅꯨꯡꯒꯤ ꯑꯅꯥꯕ ꯃꯈꯜ ꯀꯌꯥ, ꯈꯨꯗꯝ ꯑꯣꯏꯅ fetal development, guiding biopsies, assessing organꯅꯆꯤꯡꯕ ꯈꯪꯗꯣꯛꯄꯗ ꯁꯤꯖꯤꯟꯅꯔꯤꯕ ꯌꯥꯝꯅ ꯃꯔꯨ ꯑꯣꯏꯕ ꯃꯦꯆꯤꯟ ꯑꯃꯅꯤ꯫ ꯑꯗꯨꯕꯨ ꯂꯥꯏꯕꯛ ꯊꯤꯕꯗꯤ ꯃꯦꯆꯤꯟ ꯑꯁꯤꯒꯤ ꯃꯇꯦꯡ ꯃꯃꯥꯒꯤ ꯄꯨꯛꯅꯨꯡꯗ ꯂꯩꯔꯤꯕ ꯑꯉꯥꯡꯕꯨ ꯅꯨꯄꯤꯔꯥ ꯅꯨꯄꯥꯔꯥ ꯍꯥꯏꯕ ꯈꯪꯗꯣꯛꯂꯒ, ꯅꯨꯄꯤ ꯑꯣꯏꯔꯝꯂꯒꯅ ꯑꯉꯥꯡ ꯌꯩꯊꯕꯒꯤ ꯊꯕꯛ ꯃꯇꯝ ꯑꯃ ꯂꯩꯕꯥꯛ ꯑꯁꯤꯗ ꯄꯥꯛ ꯁꯟꯅ ꯆꯠꯅꯕꯤ ꯑꯃ ꯑꯣꯏꯅ ꯇꯧꯔꯝꯈꯤ꯫ ꯑꯗꯨꯕꯨ ꯍꯧꯖꯤꯛꯇꯤ ꯑꯦꯛ ꯁꯦꯝꯗꯨꯅ ꯃꯁꯤ ꯑꯊꯤꯡꯕ ꯊꯝꯂꯦ꯫ ꯃꯔꯝ ꯑꯁꯤꯅ ꯑꯜꯇ꯭ꯔꯥꯁꯥꯎꯟ ꯃꯦꯆꯤꯟ ꯑꯣꯄꯔꯦꯇꯔꯁꯤꯡꯅ ꯑꯁꯤꯒꯨꯝꯕ ꯑꯥꯏꯟꯅ ꯌꯥꯗꯕ ꯊꯕꯛꯁꯤꯡ ꯑꯁꯤꯗ ꯄꯨꯛꯅꯤꯡ ꯊꯧꯒꯠꯇꯅ ꯌꯥꯝꯅ ꯏꯊꯤꯀꯦꯜ ꯏꯟꯇꯤꯒ꯭ꯔꯤꯇꯤ ꯂꯩꯅ ꯊꯕꯛ ꯇꯧꯕꯤꯌꯨ ꯍꯥꯏꯅꯁꯨ ꯃꯍꯥꯛꯅ ꯑꯄꯤꯜ ꯇꯧꯈꯤ꯫ ꯃꯤꯐꯝ ꯑꯗꯨꯗ PCNPNDTꯒꯤ ꯁ꯭ꯇꯦꯠ ꯅꯣꯗꯦꯜ ꯑꯣꯐꯤꯁꯥꯔ ꯑꯣꯏꯔꯤꯕ ꯗꯥꯛꯇꯔ ꯁꯨꯖꯥꯇꯥ ꯍꯨꯏꯗ꯭ꯔꯣꯝꯅ ꯑꯦꯛ ꯑꯁꯤꯕꯨ ꯃꯤꯌꯥꯝꯗ ꯃꯃꯨꯠ ꯇꯥꯅ ꯈꯪꯍꯟꯅꯕ ꯁ꯭ꯇꯦꯠꯀꯤ ꯊꯥꯛꯇ ꯑꯃꯗꯤ ꯗꯤꯁꯇ꯭ꯔꯤꯛꯀꯤ ꯊꯥꯛꯇ ꯑꯦꯋꯥꯔꯅꯦꯁ ꯄ꯭ꯔꯣꯒ꯭ꯔꯥꯝ ꯑꯃꯗꯤ ꯋꯥꯔꯛꯁꯣꯞꯅꯆꯤꯡꯕ ꯄꯥꯡꯊꯣꯛꯇꯨꯅ ꯃꯤꯌꯥꯝꯗ ꯋꯥꯈꯜ ꯇꯥꯍꯟꯅꯕ ꯂꯧꯈꯠꯂꯤꯕ ꯊꯕꯛꯁꯤꯡ ꯃꯔꯤꯛ ꯆꯨꯝꯕ ꯋꯥꯐꯝꯁꯤꯡ ꯊꯝꯈꯤ꯫ ꯂꯣꯏꯅꯅ ꯁ꯭ꯇꯦꯠ ꯏꯝꯄ꯭ꯂꯤꯃꯦꯟꯇꯤꯡ ꯃꯣꯅꯤꯇꯔꯤꯡ ꯀꯃꯤꯇꯤ, SIMC, ꯑꯃꯁꯨꯡ ꯗꯤꯁꯇ꯭ꯔꯤꯛ ꯏꯝꯄ꯭ꯂꯤꯃꯦꯟꯇꯤꯡ ꯃꯣꯅꯤꯇꯔꯤꯡ ꯀꯃꯤꯇꯤ, DIMCꯅ ꯑꯜꯇ꯭ꯔꯥꯁꯥꯎꯟ ꯀ꯭ꯂꯤꯅꯤꯛꯁꯤꯡꯗ ꯀꯣꯏꯅ ꯆꯠꯇꯨꯅ ꯌꯦꯡꯁꯤꯟꯕꯒꯤ ꯋꯥꯐꯝꯁꯨ ꯊꯝꯈꯤ꯫ ꯌꯦꯡꯁꯤꯟꯕ ꯑꯁꯤ ꯏꯝꯐꯥꯜ ꯋꯦꯁ, ꯏꯝꯐꯥꯜ ꯏꯁ, ꯕꯤꯁꯅꯨꯄꯨꯔ, ꯆꯥꯟꯗꯦꯜ, ꯁꯦꯅꯥꯄꯇꯤ ꯑꯃꯁꯨꯡ ꯆꯨꯔꯥꯆꯥꯟꯄꯨꯔꯗ ꯂꯩꯔꯤꯕ ultrasound clinic, genetic clinic, imaging ꯁꯦꯟꯇꯔꯁꯤꯡ, ꯀ꯭ꯂꯤꯅꯤꯛꯁꯤꯡ ꯑꯁꯤ ꯔꯦꯖꯤꯁꯇꯔ ꯇꯧꯕ꯭ꯔꯥ ꯑꯃꯗꯤ ꯑꯦꯛ ꯑꯁꯤꯒꯤ ꯒꯥꯏꯗꯂꯥꯏꯟ ꯉꯥꯛꯅ ꯆꯠꯂꯤꯕ꯭ꯔꯥ ꯍꯥꯏꯕ ꯇꯣꯏꯅ ꯌꯦꯡꯁꯤꯜꯂꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯃꯤꯐꯝ ꯑꯗꯨꯗ ꯁꯔꯨꯛ ꯌꯥꯈꯤꯕ ꯖꯣꯏꯟꯠ ꯗꯥꯏꯔꯦꯛꯇꯔ, IPR ꯑꯃꯗꯤ SACꯒꯤ ꯃꯦꯝꯕꯔ ꯑꯣꯏꯔꯤꯕꯤ ꯇꯦꯟꯁꯨꯕꯝ ꯁꯪꯒꯤꯇꯥꯅ ꯗꯤꯄꯥꯔꯠꯃꯦꯟꯠ ꯑꯁꯤꯒꯤ ꯗꯤꯁꯇ꯭ꯔꯤꯛ ꯏꯟꯐꯣꯔꯃꯦꯁꯟ ꯑꯣꯐꯤꯁꯁꯤꯡꯅ ꯑꯦꯛ ꯑꯁꯤꯒꯤ ꯃꯔꯝꯗ ꯃꯤꯌꯥꯝꯗ ꯈꯪꯍꯟꯅꯕ ꯑꯃꯗꯤ ꯖꯦꯟꯗꯔ ꯗꯤꯁꯀ꯭ꯔꯤꯃꯤꯅꯦꯁꯟꯒꯤ ꯃꯇꯥꯡꯗ ꯁꯣꯁꯤꯌꯦꯜ ꯃꯦꯗꯤꯌꯥ, ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯒꯤ ꯈꯨꯠꯊꯥꯡꯗ ꯃꯤꯌꯥꯝꯗ ꯈꯪꯍꯟꯕꯒꯤ ꯊꯕꯛꯁꯤꯡ ꯆꯠꯊꯔꯤꯕ ꯑꯁꯤꯒꯤ ꯃꯇꯥꯡꯗ ꯋꯥꯐꯝ ꯀꯌꯥ ꯊꯝꯈꯤ꯫ ꯖꯝꯃꯨ ꯑꯦꯟ ꯀꯥꯁꯃꯤꯔꯒꯤ ꯁꯝꯕꯥꯗ BSFꯅ ꯇꯦꯔꯣꯔꯤꯁ ꯇꯔꯦꯠ ꯍꯥꯠꯈ꯭ꯔꯦ, ꯕꯣꯔꯗꯔ ꯂꯥꯟꯁꯤꯜꯂꯛꯄ ꯊꯤꯡꯈ꯭ꯔꯦ꯫ ꯕꯣꯔꯗꯔ ꯁꯦꯀ꯭ꯌꯨꯔꯤꯇꯤ ꯐꯣꯔꯁ, BSFꯅ ꯖꯝꯃꯨ ꯑꯦꯟ ꯀꯥꯁꯃꯤꯔꯒꯤ ꯁꯝꯕꯥ ꯁꯦꯛꯇꯔꯗ ꯂꯩꯕ ꯄꯥꯀꯤꯁꯇꯥꯟ ꯕꯣꯔꯗꯔ ꯔꯣꯝꯗꯒꯤ ꯇꯦꯔꯣꯔꯤꯁꯁꯤꯡ ꯆꯪꯁꯤꯜꯂꯛꯄ ꯊꯤꯡꯕꯒ ꯂꯣꯏꯅꯅ ꯇꯦꯔꯣꯔꯤꯁ ꯇꯔꯦꯠ ꯅꯣꯡꯃꯩꯅ ꯀꯥꯞꯇꯨꯅ ꯍꯥꯠꯈ꯭ꯔꯦ ꯍꯥꯏꯅ BSFꯀꯤ ꯑꯣꯐꯤꯁꯤꯌꯦꯜ ꯑꯃꯅ ꯐꯣꯡꯗꯣꯛꯂꯤ꯫ BSF ꯖꯝꯃꯨꯅ Xꯇ ꯊꯣꯔꯛꯄ ꯄꯣꯁꯇ ꯃꯦ 8ꯒꯤ ꯑꯍꯤꯡ ꯄꯨꯡ 11 ꯔꯣꯝ ꯇꯥꯔꯛꯄꯗ J&Kꯒꯤ ꯁꯝꯕꯥ ꯁꯦꯛꯇꯔꯗ ꯂꯩꯕ ꯏꯟꯇꯔꯅꯦꯁꯅꯦꯜ ꯕꯣꯔꯗꯔꯗ ꯂꯣꯟꯅ ꯏꯟꯗꯤꯌꯥꯗ ꯂꯥꯟꯁꯤꯟꯅꯕ ꯍꯣꯠꯅꯔꯝꯕ ꯇꯦꯔꯣꯔꯤꯁ ꯇꯔꯦꯠ BSFꯀꯤ ꯖꯋꯥꯟꯁꯤꯡꯒ ꯈꯨꯠ ꯊꯣꯛꯅꯔꯕ ꯃꯇꯨꯡ ꯅꯣꯡꯃꯩꯅ ꯄꯥꯟꯕꯗꯒꯤ ꯃꯐꯝ ꯑꯗꯨꯗ ꯁꯤꯈ꯭ꯔꯦ ꯍꯥꯏꯅ Xꯇ ꯄꯣꯁ ꯇꯧꯔꯤ꯫ ꯑꯣꯐꯤꯁꯤꯌꯦꯜ ꯁꯣꯔꯁ ꯑꯃꯅ ꯍꯥꯏ, ꯃꯁꯤꯡ ꯌꯥꯝꯂꯕ ꯇꯦꯔꯣꯔꯤꯁꯁꯤꯡ ꯑꯗꯨꯅ ꯏꯟꯗꯤꯌꯥꯔꯣꯝꯗ ꯂꯥꯟꯁꯤꯟꯅꯕ ꯍꯣꯠꯅꯕꯗ ꯄꯥꯀꯤꯁꯇꯥꯟ ꯔꯦꯟꯖꯔꯁꯤꯡꯅ ꯄꯥꯀꯤꯁꯇꯥꯟꯔꯣꯝꯗ ꯂꯩꯕ ꯗꯥꯟꯗꯥꯔ ꯄꯣꯁꯇꯒꯤ ꯀꯣꯚꯔ ꯄꯤꯗꯨꯅ ꯅꯣꯡꯃꯩ ꯀꯥꯞꯇꯨꯅ ꯆꯪꯁꯤꯜꯂꯛꯈꯤꯕꯅꯤ꯫ ꯕꯣꯔꯗꯔ ꯂꯥꯟꯁꯤꯟꯅꯕ ꯍꯣꯠꯅꯔꯤꯕ ꯇꯦꯔꯣꯔꯤꯁꯁꯤꯡ ꯑꯗꯨꯕꯨ ꯕꯣꯔꯗꯔꯗ ꯂꯩꯕ BSFꯁꯤꯡꯅ ꯈꯪꯂꯛꯄꯗꯒꯤ ꯑꯀꯟꯕ ꯃꯑꯣꯡꯗ ꯅꯣꯡꯃꯩ ꯀꯥꯞꯅꯔꯕ ꯃꯇꯨꯡ ꯇꯦꯔꯣꯔꯤꯁ ꯇꯔꯦꯠ ꯑꯗꯨ ꯍꯥꯠꯄ ꯉꯝꯈꯤꯕꯅꯤ꯫ ꯑꯃꯗꯤ ꯗꯥꯟꯗꯥꯔ ꯄꯣꯁ ꯑꯗꯨꯗ ꯑꯃꯥꯡ ꯑꯇꯥ ꯀꯌꯥꯁꯨ ꯊꯣꯛꯈꯤ ꯍꯥꯏꯔꯤ꯫ ꯃꯦ 7ꯇꯒꯤ ꯍꯧꯗꯨꯅ ꯏꯟꯗꯤꯌꯥꯅ ꯑꯣꯄꯔꯦꯁꯟ ꯁꯤꯟꯗꯨꯔ ꯍꯦꯛ ꯂꯥꯎꯊꯣꯛꯈ꯭ꯔꯕ ꯃꯇꯨꯡ ꯏꯟꯗꯤꯌꯟ ꯑꯥꯔꯝ ꯐꯣꯔꯁꯁꯤꯡꯅ ꯋꯦꯁꯇꯔꯟ ꯕꯣꯔꯗꯔ ꯑꯦꯔꯤꯌꯥ ꯉꯥꯛꯁꯦꯟꯕꯒꯤ ꯊꯕꯛ ꯀꯟꯈꯠꯇꯨꯅ ꯂꯥꯛꯈꯤꯕꯅꯤ ꯑꯃꯗꯤ ꯏꯟꯗꯤꯌꯟ ꯑꯥꯔꯝ ꯐꯣꯔꯁꯦꯁꯁꯤꯡꯅ ꯄꯥꯀꯤꯁꯇꯥꯟ ꯑꯃꯁꯨꯡ ꯄꯥꯀꯤꯁꯇꯥꯟ ꯑꯣꯀꯨꯄꯥꯏ ꯀꯥꯁꯃꯤꯔꯒꯤ ꯃꯐꯝ ꯃꯥꯄꯟꯗ ꯆꯠꯊꯈꯤꯕ ꯑꯦꯇꯦꯛꯁꯤꯡꯗ ꯑꯃꯥꯡ ꯑꯇꯥ ꯀꯌꯥ ꯊꯣꯛꯍꯟꯈꯤꯕꯗ ꯅꯠꯇꯅ ꯇꯦꯔꯣꯔꯤꯁ 100ꯔꯣꯝ ꯍꯦꯟꯅ ꯍꯥꯠꯄ ꯉꯝꯈ꯭ꯔꯕꯅꯤ꯫ ꯆꯥꯏꯅꯥꯒꯤ ꯄ꯭ꯔꯁꯤꯗꯦꯟꯠ ꯖꯤ ꯖꯤꯟꯄꯤꯡ ꯑꯃꯁꯨꯡ ꯕ꯭ꯔꯥꯖꯤꯜꯒꯤ ꯄ꯭ꯔꯁꯤꯗꯦꯟꯠ ꯔꯁꯤꯌꯥꯗ ꯊꯨꯡꯈ꯭ꯔꯦ꯫ ꯆꯥꯏꯅꯥꯒꯤ ꯄ꯭ꯔꯁꯤꯗꯦꯟꯠ ꯖꯤ ꯖꯤꯟꯄꯤꯡ ꯑꯃꯁꯨꯡ ꯕ꯭ꯔꯥꯖꯤꯜꯒꯤ ꯄ꯭ꯔꯁꯤꯗꯦꯟꯠ ꯂꯨꯏꯁ ꯏꯅꯥꯁꯤꯑꯣ ꯂꯨꯂꯥ ꯗꯤ ꯁꯤꯜꯚꯥ ꯔꯁꯤꯌꯥꯅ ꯁꯦꯀꯦꯟ ꯋꯥꯔꯜ ꯋꯥꯔ 2 ꯂꯣꯏꯁꯤꯜꯂꯛꯄꯒꯤ 80ꯔꯛ ꯁꯨꯕ ꯑꯦꯅꯤꯚꯔꯁꯔꯤ ꯑꯣꯐ ꯚꯤꯛꯇꯣꯔꯤ ꯗꯦ ꯁꯔꯨꯛ ꯌꯥꯅꯕꯒꯤ ꯔꯁꯤꯌꯥꯗ ꯊꯨꯡꯈ꯭ꯔꯦ꯫ ꯌꯨꯀ꯭ꯔꯦꯟꯅ ꯃꯈꯥ ꯇꯥꯅ ꯔꯁꯤꯌꯥꯗ ꯑꯦꯇꯦꯛ ꯆꯠꯊꯔꯛꯈ꯭ꯔꯦ ꯍꯥꯏꯔꯤ꯫ ꯑꯃꯔꯣꯝꯗ ꯔꯁꯤꯌꯥꯒꯤ ꯚꯤꯛꯇꯣꯔꯤ ꯗꯦ ꯁꯦꯂꯦꯕ꯭ꯔꯦꯁꯟ ꯑꯁꯤ ꯔꯁꯤꯌꯥ ꯑꯃꯁꯨꯡ ꯌꯨꯀ꯭ꯔꯦꯟꯒꯤ ꯑꯀꯟꯕ ꯂꯥꯟ ꯃꯔꯛꯇꯅꯤ꯫ ꯌꯨꯀ꯭ꯔꯦꯟꯒꯤ ꯄ꯭ꯔꯁꯤꯗꯦꯟꯠ ꯖꯦꯂꯦꯟꯁꯀꯤ ꯐꯣꯡꯗꯣꯛꯈꯤꯕꯗ, ꯔꯁꯤꯌꯥꯅ ꯌꯨꯀ꯭ꯔꯦꯟꯗ ꯅꯨꯃꯤꯗꯥꯡꯗꯒꯤ ꯍꯧꯗꯨꯅ ꯕꯦꯂꯤꯁꯇꯤꯛ ꯃꯤꯁꯥꯏꯜꯁꯤꯡ ꯁꯤꯖꯤꯟꯅꯗꯨꯅ ꯗ꯭ꯔꯣꯟ ꯑꯦꯇꯦꯛ 140ꯔꯣꯝ ꯆꯠꯊꯔꯛꯈꯤꯕꯅꯤ꯫ ꯔꯁꯤꯌꯥꯅ ꯗ꯭ꯔꯣꯟ ꯑꯦꯇꯦꯛꯁꯤꯡ ꯍꯦꯛ ꯍꯧꯕꯒ ꯀꯤꯚ ꯑꯃꯗꯤ ꯑꯇꯩ ꯁꯤꯇꯤꯁꯤꯡꯅ ꯅꯨꯃꯤꯠ ꯆꯨꯞꯄ ꯁꯥꯏꯔꯦꯟ ꯈꯣꯡꯈꯤ ꯑꯃꯗꯤ ꯃꯤꯑꯣꯏ ꯀꯌꯥ ꯁꯤꯈꯤ꯫ ꯑꯣꯊꯣꯔꯤꯇꯤꯅ ꯔꯦꯁꯀ꯭ꯌꯨ ꯑꯣꯄꯔꯦꯁꯟꯁꯤꯡ ꯈꯥꯔꯀꯤꯚ, ꯁꯃꯤꯔ ꯑꯃꯁꯨꯡ ꯀꯤꯚꯇ ꯆꯠꯊꯈꯤ ꯍꯥꯏꯅ ꯃꯍꯥꯛꯅ ꯐꯣꯡꯗꯣꯛꯈꯤ꯫ ꯍꯥꯏꯔꯤꯕ ꯅꯨꯃꯤꯠ ꯑꯁꯤꯗ ꯔꯁꯤꯌꯥ ꯑꯃꯁꯨꯡ ꯌꯨꯀ꯭ꯔꯦꯟꯒꯤ ꯑꯇꯤꯌꯥꯁꯤꯡꯗ ꯏꯪ ꯇꯞꯄ ꯂꯩꯈꯤꯗꯦ꯫ ꯌꯨꯀ꯭ꯔꯦꯟꯅ ꯄ꯭ꯔꯣꯄꯣꯁ ꯇꯧꯈꯤꯕ ꯁꯤꯖꯐꯥꯌꯔꯒꯤ ꯃꯇꯨꯡ ꯏꯟꯅ ꯅꯨꯃꯤꯠ 30 ꯑꯁꯤ ꯇꯨꯃꯤꯟꯅ ꯂꯩꯈꯤ꯫ ꯌꯨꯀ꯭ꯔꯦꯟꯅ ꯁꯤꯖꯐꯥꯌꯔ ꯍꯟꯗꯣꯛꯈꯤꯕ ꯂꯩꯇꯦ꯫ ꯗꯤꯄ꯭ꯂꯣꯃꯦꯁꯤꯒꯤ ꯈꯨꯗꯣꯡꯆꯥꯕ ꯄꯤꯗꯨꯅ ꯂꯥꯛꯈꯤꯕꯅꯤ, ꯑꯗꯨꯕꯨ ꯃꯥꯂꯦꯝ ꯄꯨꯝꯕꯅ ꯈꯪꯏ, ꯔꯁꯤꯌꯥꯅ ꯍꯤꯔꯝ ꯑꯁꯤꯗ ꯇꯨꯃꯤꯟꯅ ꯂꯩꯁꯤꯟꯗꯨꯅ ꯅꯧꯅ ꯑꯦꯇꯦꯛ ꯇꯧꯕ ꯍꯧꯔꯛꯈꯤꯕꯅꯤ ꯍꯥꯏꯅ ꯖꯦꯂꯦꯟꯁꯀꯤꯅ ꯃꯍꯥꯛꯀꯤ ꯑꯦꯛꯁ ꯄꯣꯁꯇ ꯄꯣꯁ ꯇꯧꯔꯤ꯫ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯁꯨ ꯔꯁꯤꯌꯥꯗ ꯄꯥꯡꯊꯣꯛꯀꯗꯧꯔꯤꯕ ꯚꯤꯛꯇꯣꯔꯤ ꯗꯦ ꯄꯦꯔꯦꯗ ꯑꯁꯤꯗ ꯌꯥꯎꯕ ꯂꯥꯛꯅꯕ ꯏꯟꯚꯥꯏꯠ ꯇꯧꯔꯛꯈꯤꯕꯅꯤ, ꯑꯗꯨꯕꯨ ꯍꯧꯖꯤꯛ ꯏꯟꯗꯤꯌꯥ ꯑꯃꯁꯨꯡ ꯄꯥꯀꯤꯁꯇꯥꯟꯒꯤ ꯃꯔꯛꯇ ꯂꯩꯔꯤꯕ ꯇꯦꯟꯁꯟ ꯑꯁꯤꯅ ꯃꯔꯝ ꯑꯣꯏꯔꯒ PM ꯃꯣꯗꯤꯒꯤ ꯔꯁꯤꯌꯥꯒꯤ ꯈꯣꯡꯆꯠ ꯑꯁꯤ ꯀꯦꯟꯁꯦꯜ ꯇꯧꯈꯤꯕꯅꯤ꯫